ꯍꯥꯏ ꯃꯌꯥꯝ, ꯉꯁꯤꯗꯤ ꯑꯆꯝꯕ ꯀꯩꯅꯣ ꯉꯥꯛꯇ ꯄꯨꯖꯔꯛꯑꯦꯀꯣ꯫ ꯑꯩ ꯍꯟꯗꯛ ꯉꯥ ꯅꯨꯡ ꯈꯔ ꯊꯥꯎ ꯊꯨꯝ ꯆꯥꯈꯤꯕꯗꯨꯗ ꯉꯁꯤꯗꯤ ꯑꯆꯝꯕ ꯑꯣꯏꯅ ꯇꯧꯔꯒꯦꯅ ꯇꯧꯋꯦ꯫ ꯁꯤꯗ ꯃꯌꯥꯝ ꯍꯥꯏ ꯌꯦꯡꯗꯕ ꯇꯧꯕꯤꯒꯅꯨ꯫ ꯉꯁꯤꯁꯦ ꯑꯩꯈꯣꯏ ꯁꯤꯗ ꯂꯩꯃꯤꯟꯅꯕ ꯏꯃꯥꯟꯅꯕꯤ ꯁꯣꯅꯤꯌꯥ ꯀꯧꯋꯦ, ꯃꯥꯅ ꯂꯐꯨ ꯄꯤꯕꯤꯔꯛꯑꯦꯀꯣ꯫ ꯑꯗꯨꯗꯣ ꯂꯐꯨ ꯄꯤꯕꯤꯔꯛꯑꯦ, ꯑꯩꯅ ꯂꯥꯁꯨ ꯈꯔ ꯄꯣꯔꯛꯑꯦ, ꯑꯗꯩ ꯃꯥꯅ ꯄꯦꯔꯨꯛꯁꯨ ꯈꯔ ꯄꯤꯕꯤꯔꯛꯄꯅꯦ꯫ ꯑꯗꯣ ꯌꯦꯔꯨꯝ ꯊꯣꯡꯕ ꯑꯃ ꯂꯩꯔꯦ, ꯁꯤꯗꯅ ꯑꯦꯛꯁꯇ꯭ꯔꯥ ꯒ꯭ꯔꯦꯚꯤ ꯂꯩꯔꯦꯀꯣ, ꯂꯐꯨꯒ ꯃꯪꯒꯟ ꯏꯔꯣꯜꯂꯦ꯫ ꯁꯤꯅ ꯄꯥꯛꯅꯝ ꯇꯧꯔꯦꯀꯣ꯫ ꯁꯤꯅ ꯄꯥꯛꯅꯝ꯫ ꯑꯗꯣ ꯃꯆꯨꯁꯦ ꯑꯩꯅ ꯉꯁꯤꯁꯨ ꯍꯥꯞꯍꯧꯗ꯭ꯔꯦ꯫ ꯑꯗꯣ ꯁꯤꯁꯤꯅ ꯕꯦꯡꯒꯣꯂꯤꯒꯤ, ꯍꯥꯏꯗꯤ ꯕꯦꯡꯒꯟ ꯀꯩꯅꯣꯅꯤꯀꯣ, ꯇꯥꯎꯕꯗꯨꯅ, ꯈꯥꯃꯦꯟ ꯃꯄꯨꯝ ꯇꯥꯎꯕꯗꯨꯅꯦ꯫ ꯁꯤꯁꯤꯅ ꯀꯣꯕꯤ ꯂꯩ ꯕꯣꯔꯥꯅꯤꯀꯣ꯫ ꯑꯩꯅ ꯀꯣꯕꯤ ꯂꯩ ꯕꯣꯔꯥ ꯆꯥꯅꯤꯡꯉꯦ, ꯀꯣꯕꯤ ꯂꯩ ꯕꯣꯔꯥ ꯂꯩꯔꯦ꯫ ꯁꯤꯗ ꯌꯦꯔꯨꯝ ꯂꯩꯔꯦ꯫ ꯑꯗꯣ ꯃꯌꯥꯝ, ꯉꯁꯤꯗꯤ ꯑꯩꯒꯤ ꯑꯔꯣꯏꯕ ꯚꯤꯗꯤꯑꯣꯗꯣ ꯑꯗꯨꯗ ꯄꯤꯕꯤꯔꯛꯄ ꯀꯃꯦꯟꯁꯤꯡꯗꯣ ꯂꯧꯈꯠꯆꯒꯦꯀꯣ ꯉꯁꯤꯁꯦ꯫ ꯑꯍꯥꯟꯕ ꯀꯃꯦꯟꯁꯦ ꯍꯥꯏꯕꯤꯔꯛꯑꯦꯀꯣ, ꯑꯕꯦꯊꯣꯏ ꯈꯨꯟꯗ꯭ꯔꯥꯛꯄꯝꯅ, "ꯅꯪꯅ ꯆꯥꯕꯁꯦ ꯌꯥꯝ ꯍꯥꯎꯗꯧ ꯃꯥꯜꯂꯦ꯫" ꯁꯤꯁꯦ ꯑꯩꯈꯣꯏꯒꯤ ꯂꯩꯀꯥꯏꯒꯤ ꯏꯆꯦꯅꯤꯀꯣ꯫ ꯌꯥꯝ ꯍꯥꯎꯋꯦ ꯏꯆꯦ꯫ ꯏꯆꯦ ꯍꯣꯏꯅ ꯅꯨꯡꯁꯤꯕꯤꯗꯅ, ꯌꯦꯡꯕꯤꯗꯅ, ꯍꯥꯏꯗꯤ ꯁꯨꯃꯥꯏꯅ ꯍꯥꯏꯕꯤꯔꯛꯄꯁꯦ ꯅꯨꯡꯕꯨ ꯅꯨꯡꯁꯤꯔꯗꯤ, ꯍꯥꯏꯗꯤ ꯏꯅꯨꯡꯗ ꯅꯨꯡꯁꯤꯕꯅꯤ ꯏꯃꯥꯗ ꯀꯩꯅꯣ ꯇꯧꯋꯦ꯫ ꯑꯗꯣ ꯅꯨꯡꯁꯤꯗ꯭ꯔꯗꯤ ꯑꯗꯨꯝ ꯅꯨꯡꯁꯤꯗꯦ ꯑꯗꯨꯅꯤ꯫ ꯍꯥꯏꯗꯤ ꯀꯩꯝꯇ ꯀꯩꯅꯣ ꯇꯧꯗꯦ꯫ ꯏꯆꯦ ꯍꯣꯏꯅ ꯁꯧꯒꯠꯄꯤꯕꯁꯦ ꯑꯩ ꯌꯥꯝ ꯍꯔꯥꯎꯖꯩꯌꯦ꯫ ꯑꯗꯣ ꯃꯊꯪꯒꯤ ꯀꯃꯦꯟ ꯑꯃꯨꯛ ꯄꯥꯖꯔꯛꯀꯦ꯫ ꯗꯣ ꯕꯤꯗ꯭ꯌꯥꯂꯌ ꯍꯥꯏꯕꯅꯦ, "ꯌꯥꯝ ꯍꯥꯎꯗꯧ ꯃꯥꯜꯂꯦ, ꯑꯩꯁꯨ ꯉꯁꯤꯗꯤ ꯉꯥ ꯈꯛꯇ ꯆꯥꯒꯦ꯫" ꯍꯣꯏ, ꯍꯣꯏ, ꯌꯥꯝ ꯍꯥꯎꯋꯦ꯫ ꯑꯗꯣ ꯆꯥꯕꯤꯌꯨ, ꯑꯩꯒꯤ ꯑꯗꯨꯝ ꯀꯃꯦꯟ ꯄꯤꯕꯤꯔꯛꯄꯒꯤꯗꯃꯛꯇ ꯊꯥꯒꯠꯆꯔꯤ꯫ ꯑꯗꯨꯒ ꯃꯊꯪꯁꯤꯅ ꯑꯃꯨꯛ ꯍꯥꯏꯕꯤꯔꯛꯑꯦ, ꯖꯦꯅꯤ ꯐꯥꯎꯃꯩꯅ ꯍꯥꯏꯕꯤꯔꯛꯑꯦ, "ꯏꯆꯦ ꯌꯥꯝ ꯐꯖꯩꯌꯦ, ꯌꯥꯝꯅꯁꯨ ꯅꯨꯡꯁꯤ꯫" ꯍꯣꯏ, ꯍꯣꯏ, ꯐꯖꯩ ꯍꯥꯏꯕꯤꯔꯛꯄꯗꯣ ꯌꯥꯝ ꯊꯥꯒꯠꯆꯔꯤꯀꯣ꯫ ꯑꯗꯣ ꯅꯨꯡꯕꯨ ꯅꯨꯡꯁꯤꯔꯗꯤ ꯐꯗ ꯐꯖꯕꯅꯦ, ꯍꯥꯏꯗꯤ ꯏꯅꯨꯡꯗ ꯅꯨꯡꯁꯤꯕꯅꯦ꯫ ꯑꯗꯣ ꯅꯨꯡꯁꯤ ꯍꯥꯏꯕꯤꯔꯛꯄ, ꯀꯃꯦꯟ ꯄꯤꯕꯤꯔꯛꯄꯒꯤꯗꯃꯛꯇ ꯌꯥꯝ ꯊꯥꯒꯠꯆꯔꯤꯀꯣ꯫ ꯃꯇꯨꯡꯗꯁꯨ ꯑꯗꯨꯝ ꯄꯤꯕꯤꯔꯛꯑꯣ ꯃꯌꯥꯝ ꯀꯃꯦꯟꯗꯣ, ꯑꯩꯅ ꯁꯣꯏꯗꯅ ꯍꯥꯏꯗꯤ ꯀꯩꯅꯣ ꯇꯧꯖꯔꯛꯀꯦꯀꯣ꯫ ꯍꯥꯏꯗꯤ ꯃꯌꯥꯝꯅ ꯀꯃꯦꯟ ꯄꯤꯕꯤꯔꯛꯄꯗꯣ ꯑꯩꯅ ꯌꯥꯝ ꯅꯨꯡꯉꯥꯏꯖꯩꯀꯣ, ꯌꯥꯝ ꯍꯔꯥꯎꯖꯩ ꯄꯥꯔꯒ꯫ ꯑꯗꯒꯤ ꯁꯤꯂꯥ ꯂꯨꯋꯥꯡꯅ ꯂꯞ ꯁꯥꯏꯟꯒ ꯄꯤꯕꯤꯔꯛꯑꯦꯀꯣ, ꯌꯥꯝ ꯊꯥꯒꯠꯆꯔꯤ꯫ ꯃꯥꯁꯨ ꯊꯥꯏꯅꯗꯒꯤ ꯑꯗꯨꯝ ꯑꯩꯉꯣꯟꯗ ꯀꯃꯦꯟ ꯄꯤꯕꯤꯔꯛꯄꯅꯦ, ꯍꯧꯔꯛꯄꯗꯒꯤ ꯍꯧꯅ꯫ ꯑꯗ ꯍꯨꯗꯤ ꯃꯨꯛꯕꯪꯅꯔꯅ ꯍꯥꯏꯕꯤꯔꯛꯄꯅꯦ, 100%, ꯑꯗꯨꯒ ꯂꯞ ꯁꯥꯏꯟ ꯑꯃꯒ ꯄꯤꯕꯤꯔꯛꯑꯦ, ꯌꯥꯝ ꯊꯥꯒꯠꯆꯔꯤꯀꯣ, thank you. ꯑꯗꯨꯒ ꯁꯨꯅꯤꯇꯥ ꯔꯥꯖꯀꯨꯃꯥꯔꯅ ꯍꯥꯏꯕꯤꯔꯛꯑꯦ, ꯁꯨꯅꯤꯇꯥ ꯔꯥꯖꯀꯨꯃꯥꯔꯁꯦ ꯑꯩ ꯍꯥꯟꯅꯒꯤ ꯁꯕꯁꯀ꯭ꯔꯥꯏꯕꯔ ꯑꯔꯤꯕꯅꯤꯀꯣ, ꯃꯥꯅ ꯍꯧꯕꯗꯒꯤ ꯁꯞꯄꯣꯔꯠ ꯇꯧꯕꯤ, ꯂꯥꯏꯛ, ꯁꯕꯁꯀ꯭ꯔꯥꯏꯕ, ꯀꯃꯦꯟ ꯇꯧꯕꯤꯔꯛꯑꯦꯀꯣ꯫ ꯑꯗꯨꯝ ꯑꯗꯣ ꯊꯥꯒꯠꯆꯔꯤ꯫ ꯃꯇꯨꯡꯗꯁꯨ ꯑꯗꯨꯝ, ꯃꯇꯨꯡ ꯇꯥꯕꯗꯁꯨ ꯁꯞꯄꯣꯔꯠ ꯇꯧꯕꯤꯌꯣ, ꯂꯥꯏꯛ, ꯀꯃꯦꯟ, ꯁꯤꯌꯔ ꯁꯣꯏꯗꯅ ꯇꯧꯕꯤꯌꯣ꯫ ꯑꯗꯣ ꯃꯥꯅ ꯍꯥꯏꯔꯛꯄꯁꯦ ꯌꯥꯝꯅ ꯍꯥꯎꯅꯤ, ꯃꯥꯅ ꯍꯥꯏꯕꯤꯔꯛꯄꯁꯦ ꯌꯥꯝꯅ ꯍꯥꯎꯅ ꯆꯥꯏꯀꯣ ꯏꯇꯥ꯫ ꯍꯣꯏ, ꯍꯣꯏ, ꯌꯥꯝ ꯍꯥꯎꯋꯦ꯫ ꯑꯗꯣ ꯀꯩ ꯍꯥꯏꯗꯣꯏꯅꯣ ꯈꯪꯗꯦ꯫ ꯌꯥꯝ ꯍꯥꯎꯋꯦꯀꯣ꯫ ꯑꯗꯒꯤ ꯃꯊꯪꯁꯤꯅ ꯆꯣꯡꯊꯥꯝ ꯔꯥꯍꯨꯜꯅ ꯍꯥꯏꯕꯤꯔꯛꯑꯦ, "ꯁꯤꯁꯇꯔ ꯂꯣꯏꯅ ꯆꯥꯕ ꯉꯝꯕ꯭ꯔꯣ?" ꯃꯌꯥꯝ, ꯑꯗꯣ ꯅꯍꯥꯟꯒꯤ ꯚꯤꯗꯤꯑꯣꯗꯨꯗꯤ ꯑꯩ ꯆꯥꯕ ꯉꯝꯗꯦꯀꯣ, ꯂꯧꯊꯣꯛꯑꯦ ꯑꯩ꯫ ꯑꯁ ꯃꯌꯥꯝ, ꯍꯥꯏꯗꯤ ꯃꯌꯥꯝꯅꯁꯨ ꯍꯥꯏꯗꯤ ꯆꯥꯕ ꯉꯝꯕ꯭ꯔꯥꯁꯨ ꯈꯟꯕꯤꯔꯝꯒꯅꯤ꯫ ꯑꯩ ꯑꯗꯨꯛ ꯌꯥꯝꯅ ꯆꯥꯕꯗꯤ ꯉꯝꯗꯦ꯫ ꯑꯩ ꯚꯤꯗꯤꯑꯣꯁꯤ ꯅꯝꯃꯀꯥꯟꯗ ꯆꯥꯖꯕꯅꯦ, ꯑꯗꯣ ꯆꯥꯛꯇꯤ ꯌꯥꯝ ꯑꯩ ꯆꯥꯖꯗꯦꯀꯣ꯫ ꯑꯗꯣ ꯑꯩ ꯑꯣꯒꯦꯒ ꯇꯧꯔꯛꯄ ꯌꯥꯎꯋꯦ ꯃꯔꯛꯇ꯫ ꯑꯗꯣ ꯑꯗꯨꯝ ꯑꯩ ꯀꯟꯇ꯭ꯔꯣꯜꯗ ꯑꯗꯨꯝ ꯆꯥꯖꯩꯌꯦ꯫ ꯑꯗꯨꯒ ꯈꯥꯗꯦꯝ ꯁꯆꯤꯔꯥꯅꯤꯅ ꯍꯥꯏꯕꯤꯔꯛꯄꯅꯦ꯫ ꯈꯥꯗꯦꯝ ꯁꯆꯤꯔꯥꯅꯤꯁꯤꯁꯨ ꯍꯥꯟꯅꯗꯤ ꯑꯗꯨꯝ ꯄꯤꯕꯤꯕꯅꯦꯀꯣ, ꯀꯃꯦꯟ ꯑꯗꯨꯝ ꯄꯤꯕꯤꯔꯛꯄꯅꯦ, ꯍꯥꯟꯅ ꯁꯞꯄꯣꯔꯠ ꯇꯧꯕꯤꯕ ꯀꯥꯡꯕꯨ ꯉꯥꯛꯇꯅꯦ꯫ ꯆꯦꯅ ꯆꯥꯕꯁꯦ ꯌꯦꯡꯕ ꯌꯥꯝ ꯅꯨꯡꯉꯥꯏ, ꯑꯗꯣ ꯆꯤꯛꯀꯟ ꯕꯤꯔꯌꯥꯅꯤ ꯆꯥꯕꯤꯔꯛꯑꯣ ꯌꯥꯒꯗ꯭ꯔꯥ? ꯑꯩ ꯁꯣꯏꯗꯅ ꯆꯥꯖꯔꯛꯀꯅꯤꯀꯣ, ꯑꯩ ꯃꯌꯥꯝ ꯂꯧꯈꯠꯆꯔꯛꯀꯅꯤ꯫ ꯑꯗꯨꯅ ꯀꯃꯦꯟ ꯄꯤꯕꯤꯔꯛꯄꯒꯤꯗꯃꯛ ꯊꯥꯒꯠꯆꯔꯤ꯫ ꯑꯗꯩ ꯂꯣꯂꯤꯄꯣꯞꯅ ꯍꯥꯏꯕꯤꯔꯛꯑꯦ, "ꯌꯥꯝ ꯍꯥꯎꯅ ꯆꯥꯏꯀꯣ, ꯇꯤꯟ ꯌꯣꯠꯂꯦ꯫" ꯍꯣꯏ, ꯍꯣꯏ, ꯌꯥꯝꯅꯗꯤ ꯍꯥꯎꯅ ꯆꯥꯏ, ꯑꯗꯣ ꯇꯤꯟ ꯌꯣꯠꯂꯦꯒ ꯍꯥꯏꯕꯤꯔꯛꯄꯗ ꯌꯥꯝ ꯊꯥꯒꯠꯆꯔꯤꯀꯣ꯫ ꯑꯗꯣ ꯇꯣꯝꯕꯤ ꯇꯣꯝꯕꯤꯅ ꯍꯥꯏꯕꯅꯦ, "ꯅꯌꯥꯡ ꯂꯣꯏꯅ ꯀꯪꯕ ꯇꯥꯔꯦꯗ, ꯃꯌꯥꯝꯅ ꯇꯤꯟ ꯌꯣꯠꯄꯗ꯫" ꯃꯌꯥꯝ, ꯑꯗꯣ ꯃꯌꯥꯝꯅ ꯇꯤꯟꯕꯨꯗꯤ ꯌꯣꯠꯄꯤꯔꯝꯒꯅꯤ ꯑꯩꯈꯣꯏꯅ ꯆꯥꯔꯒ꯫ ꯑꯗꯣ ꯃꯌꯥꯝ, ꯑꯩꯁꯦ ꯏꯌꯥꯡꯁꯦ ꯀꯪꯕ ꯉꯝꯗ꯭ꯔꯦ ꯑꯝꯇ ꯃꯌꯥꯝ, ꯑꯩ ꯆꯤꯡꯊꯣꯛꯄꯤꯗꯅ ꯑꯝꯇ ꯀꯪꯍꯟꯕꯤꯌꯣ꯫ ꯑꯩꯁꯦ ꯑꯍꯥꯟꯕꯗ ꯃꯌꯥꯡ ꯑꯃꯨꯛ ꯀꯪꯉꯝꯃꯦ, ꯃꯨꯛꯕꯥꯡ ꯇꯧꯕꯗꯒꯤ ꯑꯃꯨꯛ ꯅꯣꯏꯈꯠꯈꯤꯕꯅꯤꯀꯣ꯫ ꯑꯗꯨꯅ ꯑꯝꯇ ꯃꯌꯥꯝ ꯀꯪꯍꯟꯕꯤꯌꯣ꯫ ꯑꯗꯩ ꯀꯦ ꯁꯤ ꯁꯣꯃꯥꯅꯟꯗꯅ, "ꯍꯥꯎꯅꯤ, ꯇꯤꯟ ꯇꯥꯔꯦ꯫" ꯍꯣꯏ, ꯍꯣꯏ, ꯌꯥꯝ ꯍꯥꯎꯋꯦꯀꯣ꯫ ꯍꯣꯏ, ꯊꯥꯒꯠꯆꯔꯤ ꯀꯃꯦꯟ ꯇꯧꯕꯤꯔꯛꯄꯒꯤꯗꯃꯛ꯫ ꯑꯕꯦꯊꯣꯏ ꯈꯦꯇ꯭ꯔꯤꯃꯌꯨꯝ ꯃꯊꯪꯁꯤꯅ, ꯃꯥꯁꯦ ꯑꯩꯒꯤ ꯑꯍꯥꯟꯕ ꯚꯤꯗꯤꯑꯣ ꯍꯧꯖꯔꯛꯄꯗ ꯁꯕꯁꯀ꯭ꯔꯥꯏꯕ ꯇꯧꯕꯤꯈꯤꯕ, ꯀꯃꯦꯟ, ꯂꯥꯏꯛ, ꯁꯤꯌꯥꯔ ꯇꯧꯕꯤꯈꯤꯕ ꯃꯤꯅꯤꯀꯣ꯫ ꯑꯗꯣ ꯁꯤꯁꯦ ꯃꯇꯨꯡꯗꯁꯨ ꯇꯧꯕꯤꯌꯨ, ꯃꯥ ꯑꯗꯨꯝ ꯁꯞꯄꯣꯔꯠ ꯇꯧꯕꯤ ꯂꯥꯛꯄꯅꯦ꯫ ꯍꯣꯏ, ꯍꯥꯎꯔꯦ, ꯍꯥꯎꯔꯦ ꯍꯥꯏꯕꯤꯔꯛꯑꯦ꯫ ꯍꯣꯏ, ꯍꯥꯎꯔꯦ, ꯍꯥꯎꯔꯦ꯫ ꯑꯗꯣ ꯃꯇꯨꯡꯗꯁꯨ ꯁꯞꯄꯣꯔꯠ ꯑꯗꯨꯝ ꯇꯧꯕꯤꯌꯨꯀꯣ ꯁꯣꯏꯗꯅ꯫ ꯑꯗꯩ ꯀꯦ ꯑꯩꯆ ꯐꯔꯤꯗꯥ ꯁꯥꯅꯤꯅ ꯍꯥꯏ, "ꯆꯦ ꯁꯤ ꯂꯩꯁꯦ ꯀꯗꯥꯏꯗꯅꯣ? ꯏꯕꯥꯏ ꯑꯉꯥꯡꯁꯨ ꯚꯤꯗꯤꯑꯣꯗ ꯌꯥꯎꯍꯟꯕꯤꯔꯛꯑꯣ꯫" ꯑꯗꯣ ꯑꯩꯅ ꯂꯩꯕ ꯕꯦꯡꯒ꯭ꯂꯣꯔ ꯌꯦꯂꯪꯀꯥꯅꯤꯀꯣ꯫ ꯑꯗꯣ ꯏꯕꯥꯏꯁꯦ, ꯏꯕꯥꯏꯅ ꯁꯛ ꯈꯔ ꯊꯤꯅ ꯍꯥꯏꯖꯗꯅ ꯁꯨꯛꯌꯥꯎ ꯌꯥꯎꯕꯤꯗ꯭ꯔꯦ꯫ ꯑꯗꯣ ꯃꯌꯥꯝ ꯐꯥꯒꯤꯅꯤꯀꯣ꯫ ꯑꯗꯨꯒ ꯑꯉꯥꯡ ꯑꯅꯤꯁꯤꯁꯨ ꯃꯌꯥꯝ ꯃꯔꯛ ꯃꯔꯛꯇ ꯑꯗꯨꯝ ꯌꯥꯎꯍꯟꯖꯔꯛꯀꯦ꯫ ꯍꯧꯖꯤꯛ ꯁ꯭ꯀꯨꯜ ꯅꯨꯡꯒꯨꯜ ꯀꯥꯕꯁꯤꯗ ꯊꯕꯛ ꯈꯤꯇꯪ ꯀꯩꯅꯣ ꯇꯧꯕ, ꯃꯣꯏ ꯋꯥꯁꯨ ꯋꯥꯕ, ꯑꯗꯨꯒꯤꯅꯦ꯫ ꯃꯇꯨꯡ ꯇꯥꯕ ꯌꯥꯎꯍꯟꯖꯔꯛꯀꯦ꯫ ꯀꯃꯦꯟ ꯊꯝꯕꯤꯔꯛꯄꯒꯤ ꯊꯥꯒꯠꯆꯔꯤꯀꯣ꯫ ꯑꯗꯨꯒ ꯆꯥꯕꯤ ꯊꯛꯄꯤ ꯇꯧꯁꯤ꯫ ꯆꯦ ꯍꯣꯏ ꯏꯃꯥꯁꯦ ꯑꯁꯦꯡꯕ ꯍꯦꯟꯅ ꯆꯝꯃꯦꯅꯦ, ꯉꯔꯥꯡ ꯊꯦꯡꯅꯔꯝꯃꯦ, ꯌꯥꯝ ꯅꯨꯡꯁꯤꯌꯦ, ꯑꯩꯒꯤꯁꯨ ꯁꯕꯁꯀ꯭ꯔꯥꯏꯕ ꯇꯧꯕꯤꯔꯝꯃꯣ꯫ ꯍꯣꯏ, ꯍꯣꯏ, ꯌꯥꯝ ꯆꯝꯕꯅꯦ ꯃꯌꯥꯝ, ꯍꯥꯏꯗꯤ ꯀꯃꯦꯟ ꯊꯝꯕꯤꯔꯛꯄꯒꯤ ꯊꯥꯒꯠꯆꯔꯤꯀꯣ꯫ ꯑꯗꯣ ꯅꯪꯒꯤ ꯆꯦꯅꯦꯜꯗꯨꯁꯨ ꯑꯩꯅ ꯁꯕꯁꯀ꯭ꯔꯥꯏꯕ ꯁꯣꯏꯗꯅ ꯇꯧꯖꯔꯒꯦ꯫ ꯑꯗꯣ ꯃꯇꯨꯡ ꯇꯥꯕꯁꯨ ꯍꯥꯏꯗꯤ ꯁꯞꯄꯣꯔꯠ ꯇꯧꯃꯤꯟꯅꯁꯦ꯫ ꯑꯗꯒꯤꯗꯤ ꯁꯪꯒꯤꯇꯥ ꯃꯥꯏꯕꯝꯅ ꯍꯥꯏꯕꯤꯔꯛꯄ, "ꯏꯃꯥꯗꯣ ꯑꯗꯨꯗ ꯄꯨꯟꯅ ꯂꯩꯃꯤꯟꯅꯕ ꯌꯥꯗ꯭ꯔꯣ? ꯃꯊꯟꯗ ꯌꯨꯝꯗ ꯂꯩꯕꯗꯣ ꯑꯅꯥ ꯑꯌꯦꯛ ꯌꯥꯎꯔꯒꯗꯤ ꯅꯨꯡꯉꯥꯏꯔꯝꯃꯣꯏ, ꯅꯨꯡꯉꯥꯏꯔꯝꯒꯗ꯭ꯔꯣ?" ꯁꯤꯁꯦ ꯑꯗꯨꯝ ꯏꯃꯥ ꯂꯩꯁꯦ ꯑꯩꯈꯣꯏ ꯃꯔꯛꯇꯁꯨ ꯑꯗꯨꯝ ꯄꯨꯔꯛꯀꯅꯤꯀꯣ꯫ ꯍꯧꯖꯤꯛ ꯑꯩꯈꯣꯏ ꯂꯥꯛꯄꯁꯨ ꯂꯥꯛꯄꯗ ꯉꯥꯏꯔꯤꯀꯣ꯫ ꯑꯩꯈꯣꯏ ꯁꯤ ꯂꯩꯁꯦ ꯊꯥ 5-6ꯇ ꯉꯥꯏꯔꯤ꯫ ꯁꯣꯏꯗꯅ ꯄꯨꯒꯅꯤ, ꯃꯐꯝ ꯈꯨꯗꯤꯡꯃꯛꯀꯤ ꯄꯨ ꯆꯠꯂꯦ꯫ ꯑꯗꯣ ꯑꯩꯈꯣꯏ ꯑꯥꯗ ꯂꯩꯕ ꯆꯤꯆꯦ ꯍꯣꯏꯅ ꯑꯗꯨꯝ ꯌꯦꯡꯁꯤꯟꯕꯤꯔꯤꯀꯣ꯫ ꯑꯗꯨꯒ ꯁꯨꯃꯟ, ꯑꯃꯣꯝ ꯁꯨꯃꯟ ꯍꯥꯏꯔꯦ꯫ ꯀꯨꯏꯔꯦꯀꯣ ꯏꯆꯦꯒꯤ ꯚꯤꯗꯤꯑꯣ ꯌꯦꯡꯗꯕ, ꯃꯊꯪꯗꯤ ꯌꯦꯟ ꯃꯄꯨꯝ ꯊꯣꯡꯕ ꯆꯥꯔꯛꯑꯣ꯫ ꯌꯥꯎꯕꯗꯤ, ꯆꯥꯛ ꯌꯥꯎꯗꯕꯤ ꯆꯥꯕꯤꯔꯛꯑꯣ, ꯚꯤꯗꯤꯑꯣ ꯉꯥꯏꯖꯔꯝꯒꯦ꯫ ꯍꯣꯏ, ꯁꯣꯏꯗꯅ ꯆꯥꯖꯔꯛꯀꯦ ꯑꯩ ꯃꯊꯪꯗ꯫ ꯑꯗꯣ ꯁꯨꯃꯟ ꯍꯥꯏꯁꯦ ꯑꯩꯈꯣꯏ ꯁꯤꯗ ꯂꯩꯃꯤꯟꯅꯔꯝꯕꯗꯨꯔꯣ? ꯑꯩ ꯚꯥꯞ ꯑꯣꯏꯗ꯭ꯔꯦꯀꯣ꯫ ꯑꯣꯏ ꯇꯥꯔꯒꯗꯤ ꯃꯊꯪ ꯀꯃꯦꯟꯗ ꯑꯃꯨꯛ ꯁꯣꯏꯗꯅ ꯊꯝꯕꯤꯔꯝꯃꯨꯀꯣ, ꯑꯩꯅ ꯁꯨꯝ ꯈꯪꯖꯒꯦ꯫ ꯑꯗꯨꯒ ꯁꯤꯃ ꯍꯥꯏꯖꯅꯤꯡꯉꯦ, ꯀꯃꯦꯟ ꯊꯝꯕꯤꯔꯝꯕꯒꯤ ꯊꯥꯒꯠꯆꯔꯤꯀꯣ꯫ ꯑꯗꯣ ꯃꯌꯥꯝ ꯂꯥꯏꯛ, ꯁꯦꯌꯔ, ꯃꯌꯥꯝ ꯑꯗꯣ ꯃꯇꯨꯡ ꯇꯥꯕꯗꯁꯨ ꯑꯩꯕꯨ ꯁꯞꯄꯣꯔꯠ ꯇꯧꯕꯤꯌꯣ꯫ ꯑꯗꯣ ꯉꯁꯤꯒꯤꯗꯤ ꯁꯤ ꯍꯥꯏꯔꯒ ꯑꯩ ꯂꯣꯏꯁꯤꯟꯖꯔꯒꯦ꯫ ꯆꯥꯛ ꯑꯃꯨꯛ ꯆꯥꯅꯕ ꯃꯌꯥꯝ ꯌꯦꯡꯃꯤꯟꯅꯔꯁꯤ꯫ ꯑꯗꯨꯗꯤ ꯆꯥꯔꯁꯤꯀꯣ꯫ ꯑꯩ ꯕꯣꯔꯥ ꯍꯥꯟꯅ ꯆꯥꯒꯦꯀꯣ꯫ ꯁꯤꯁꯦ ꯕꯣꯔꯥ, ꯀꯣꯕꯤꯂꯩ ꯕꯣꯔꯥꯅꯦ꯫ ꯂꯐꯨ ꯏꯔꯣꯟꯕꯁꯦ ꯁꯣꯅꯤꯌꯥ ꯆꯥꯔꯦ ꯍꯥꯏꯅ ꯄꯤꯕꯤꯔꯛꯄꯒꯤ ꯆꯥꯔꯒꯦ꯫ ꯀꯨꯏꯅ ꯆꯥꯗꯕꯩꯔ ꯈꯪꯗꯦ, ꯌꯥꯝ ꯍꯥꯎꯋꯦ꯫ ꯑꯗꯨꯒ ꯂꯐꯣꯏꯁꯦ ꯈꯤꯇꯪꯗꯤ ꯀꯩꯅꯣ ꯇꯧꯋꯦ, ꯂꯐꯨꯁꯦ ꯃꯁꯤꯡꯗꯤ ꯈꯤꯇꯪ ꯌꯥꯎꯋꯦ꯫ ꯑꯗꯨꯒ ꯍꯥꯎꯗꯤ ꯍꯥꯎꯋꯦ, ꯈꯤꯇꯪꯗꯤ ꯀꯟꯇꯛꯇꯤ ꯇꯥꯏ꯫ ꯌꯥꯝ ꯀꯟꯅ ꯑꯩꯈꯣꯏ ꯑꯥꯒꯤ ꯊꯣꯠꯄꯗꯨꯗꯤ ꯑꯣꯏꯗꯦꯀꯣ꯫ ꯍꯥꯎꯗꯤ ꯌꯥꯝ ꯍꯥꯎꯋꯦ꯫ ꯈꯥꯃꯦꯟ ꯑꯗꯨꯝ ꯆꯥꯔꯦ꯫ ꯃꯃꯥ, ꯑꯩꯒꯤꯁꯨ ꯌꯦꯡꯕꯤꯌꯨ꯫ ꯄꯥꯛꯅꯝꯅꯤ ꯁꯤꯅ꯫ ꯍꯦꯜꯂꯣ? ꯍꯦꯜꯂꯣ? ꯃꯌꯥꯝ, ꯑꯗꯨ ꯕꯣꯔꯥꯁꯦ ꯌꯥꯝ ꯍꯥꯎꯋꯦ꯫ ꯕꯣꯔꯥꯁꯦ ꯀꯩꯅꯣ ꯈꯛꯇꯪ ꯇꯧꯕꯤꯌꯣ, ꯍꯥꯏꯗꯤ ꯈꯤꯇꯪ ꯐꯨꯠꯇꯣꯛꯑꯒꯅꯦ, ꯍꯥꯏꯐꯦꯠꯇꯪ ꯍꯦꯜꯂꯣ? ꯁꯥꯍꯜꯂꯒ, ꯍꯥꯏꯗꯤ ꯕꯣꯔꯥ, ꯄꯄꯥ, ꯑꯗꯨ ꯌꯥꯝ ꯊꯣꯠ ꯊꯣꯠ ꯂꯥꯎꯕꯅꯦ꯫ ꯃꯤꯅꯤꯠ 5ꯃꯨꯛ ꯁꯧꯍꯟꯕꯤꯌꯣ꯫ ꯑꯗꯨ ꯌꯥꯝ ꯊꯣꯠ ꯊꯣꯠ ꯂꯥꯎꯕꯅꯦ꯫ ꯊꯨꯝ ꯈꯤꯇꯪ ꯍꯥꯞꯄ, ꯃꯍꯤꯛ ꯃꯇꯥꯏꯁꯨ ꯐꯖꯅꯕꯨꯗꯤ ꯃꯜꯂꯦ, ꯑꯗꯨ ꯑꯣꯏꯁꯨ ꯁꯦꯡꯉꯦꯗꯅ ꯑꯃꯨꯛ ꯍꯟꯅ꯫ ꯑꯗꯨꯃꯥꯏꯅ ꯑꯗꯨꯝ ꯇꯧꯋꯦꯕ ꯑꯩꯗꯤ꯫ ꯑꯗꯨꯅ ꯑꯉꯥꯡꯁꯨ ꯌꯥꯝ ꯊꯣꯠ ꯊꯣꯠ ꯂꯥꯎꯅ ꯆꯥꯏꯌꯦꯕ꯫ ꯑꯃꯨꯛ ꯆꯥꯁꯦ꯫ ꯃꯃꯥ, ꯑꯩꯁꯨ ꯌꯦꯡꯉꯣꯀꯣ꯫ ꯑꯃ ꯁꯥꯟꯅꯒꯦꯔꯥ? ꯃꯄꯥꯟꯗ꯫ ꯄꯥꯛꯅꯝꯁꯦ ꯑꯩꯅ ꯀꯩꯅꯣ ꯈꯔ ꯍꯥꯞꯄꯦ, ꯀꯪꯂꯥꯌꯦꯟ ꯈꯔ ꯂꯩ, ꯌꯥꯝ ꯂꯩꯇꯦ꯫ ꯃꯌꯥꯝ ꯃꯊꯪ ꯚꯤꯗꯤꯑꯣꯗ ꯑꯃꯨꯛ ꯊꯦꯡꯅꯔꯁꯦ꯫ ꯉꯁꯤꯗꯤ ꯆꯥꯕ ꯂꯣꯏꯁꯤꯟꯖꯔꯦ, ꯂꯣꯏ ꯂꯣꯏꯔꯦꯀꯣ꯫ ꯁꯤꯁꯨ ꯆꯥꯊꯔꯗꯕꯅꯤ꯫ ꯕꯥꯏ ꯃꯌꯥꯝ꯫